ꯔꯥꯖꯁꯊꯥꯟ ꯁ꯭ꯀꯨꯜꯒꯤ ꯋꯨꯁꯨ ꯇꯤꯝ ꯑꯩꯈꯣꯏ ꯃꯅꯤꯄꯨꯔ ꯁ꯭ꯇꯦꯠꯀꯤ ꯑꯩꯈꯣꯏ ꯅꯦꯁꯅꯦꯜ ꯂꯦꯚꯦꯜꯗ ꯁꯥꯟꯅꯔꯕ ꯃꯇꯨꯡꯗ ꯃꯌꯨꯝꯗ ꯍꯟꯈꯤꯕꯒꯤ ꯂꯝꯕꯤ ꯅꯦꯁꯅꯦꯜ ꯍꯥꯏꯋꯦ 2ꯗ ꯑꯩꯈꯣꯏ ꯀꯨꯀꯤ ꯈꯨꯠꯂꯥꯏ ꯄꯥꯏꯕꯁꯤꯡꯅ ꯑꯩꯈꯣꯏ ꯅꯣꯡꯃꯩ ꯆꯤꯡꯗꯣꯟꯗ ꯁꯦꯜ ꯃꯨꯜꯍꯧꯕ ꯑꯃꯗꯤ ꯄꯨꯡ 2 ꯍꯦꯟꯅ ꯗ꯭ꯔꯤꯜ ꯇꯧꯔꯒ ꯊꯝꯕ, ꯁꯤꯒꯤ ꯃꯇꯥꯡꯗ ꯑꯩꯈꯣꯏꯒꯤ ꯃꯗꯨꯗ ꯑꯩꯈꯣꯏ ꯀꯔꯤꯝꯇ ꯌꯥꯎꯈꯤꯗꯦ ꯍꯥꯏꯕꯒꯤ ꯀꯟꯗꯦꯝ ꯇꯧꯕꯒ ꯂꯣꯏꯅꯅ ꯑꯗꯨꯒꯨꯝꯕ ꯊꯧꯑꯣꯡꯗ ꯌꯥꯎꯈꯤꯗꯦ ꯍꯥꯏꯅ ꯑꯩꯈꯣꯏ UPF KNOꯅꯁꯨ ꯐꯣꯡꯗꯣꯔꯛꯂꯤ꯫ ꯃꯁꯤ ꯔꯥꯖꯁꯊꯥꯟꯒꯤ ꯋꯨꯁꯨ ꯇꯤꯝꯅ ꯁꯥꯟꯅꯕ ꯂꯣꯏꯔ ꯍꯟꯈꯤꯕꯗ ꯑꯩꯈꯣꯏ ꯕꯁꯇ ꯊꯠꯂꯒ ꯑꯁꯤꯒꯤ ꯊꯧꯗꯣꯛꯁꯦ ꯁꯦꯜ ꯃꯨꯜꯍꯧꯕꯒꯤ ꯅꯣꯡꯃꯩ ꯆꯤꯡꯗꯣꯟꯅ ꯇꯧꯕꯒꯤꯁꯦ ꯑꯩꯈꯣꯏ ꯃꯁꯤ ꯃꯈꯣꯏꯅ ꯀꯔꯤꯒꯨꯝꯕ ꯇꯧꯔꯝꯗꯕ ꯇꯥꯔꯒꯗꯤ ꯃꯈꯣꯏ ꯃꯍꯩꯔꯣꯏꯁꯤꯡꯗꯨꯅꯁꯨ ꯑꯩꯈꯣꯏ ꯇꯧꯏ ꯍꯥꯏꯕꯒꯤ ꯁꯨꯃꯥꯏꯅ ꯅꯣꯡꯃꯩ ꯆꯤꯡꯗꯣꯟꯅ ꯑꯩꯈꯣꯏ ꯗ꯭ꯔꯤꯜ ꯇꯧꯔꯒ ꯄꯩꯁꯥ ꯃꯨꯟꯈ꯭ꯔꯦ ꯍꯥꯏꯕꯒꯤ ꯃꯣꯏ ꯀꯩꯗꯧꯅꯨꯁꯨ ꯑꯩꯈꯣꯏ ꯄꯨꯂꯤꯁꯇꯁꯨ ꯃꯣꯏ FIR ꯇꯧꯔꯣꯏ, ꯐ꯭ꯂꯥꯁ ꯇꯧꯔꯣꯏ, ꯇꯧꯗꯅ ꯇꯧꯏ ꯍꯥꯏꯕꯗꯨꯗꯤ ꯍꯥꯏꯔꯛꯑꯣꯏ ꯁꯤꯅꯤ ꯂꯥꯛꯆꯅꯤꯡꯉꯤꯕ ꯄꯣꯏꯟꯠꯁꯦ ꯑꯣꯖꯥ꯫ ꯃꯁꯤ ꯃꯈꯣꯏꯅ ꯍꯟꯈꯤꯕ ꯃꯇꯝꯗ ꯃꯅꯤꯄꯨꯔꯗ ꯁꯥꯟꯅꯔꯨꯔꯒ ꯑꯩꯈꯣꯏꯅ ꯍꯜꯂꯛꯄꯒꯤ ꯂꯝꯕꯤꯗ ꯃꯈꯣꯏꯒꯤ ꯃꯌꯨꯝꯗ ꯃꯈꯣꯏꯒꯤ ꯒꯥꯔꯖꯤꯌꯥꯟꯁꯤꯡꯅꯁꯨ ꯍꯪꯉꯝꯕ ꯌꯥꯏ, ꯂꯝꯕꯤꯒꯤ ꯖꯔꯅꯤ ꯀꯃꯥꯏꯅ ꯇꯧꯏ, ꯁ꯭ꯇꯦꯠꯀꯤ ꯋꯦꯗꯔ ꯀꯃꯥꯏꯅ ꯇꯧꯏ, ꯁꯥꯟꯅꯕꯗꯅ ꯀꯃꯥꯏ ꯀꯃꯥꯏꯅ ꯇꯧꯏ, ꯑꯣꯖꯥꯁꯤꯡꯒꯤ ꯀꯃꯤꯠꯃꯦꯟ ꯀꯃꯥꯏꯅ ꯇꯧꯏ ꯍꯥꯏꯕꯁꯤ ꯏꯚꯟ ꯑꯩꯈꯣꯏꯅ ꯆꯠꯂꯨꯕ ꯇꯥꯔꯒꯁꯨ ꯑꯩꯒꯤ ꯌꯨꯝꯗ ꯍꯜꯂꯛꯄꯗ ꯏꯃꯥ ꯏꯄꯥꯅ ꯍꯪꯕ ꯍꯥꯏꯕꯁꯦ ꯍꯧꯅ ꯁꯥꯅꯤ꯫ ꯇꯧꯕꯇꯕꯨ ꯍꯧꯖꯤꯛ ꯑꯣꯏꯔꯤꯕ ꯃꯅꯤꯄꯨꯔꯒꯤ ꯑꯣꯏꯔꯤꯕ ꯏꯔꯥꯡ, ꯑꯣꯏꯔꯤꯕ ꯁꯤꯆꯨꯋꯦꯁꯟꯁꯤꯗ ꯃꯈꯣꯏꯅ ꯃꯌꯨꯝꯗ ꯍꯜꯂꯒ ꯇꯝꯃꯝꯒꯗꯕ ꯋꯥꯔꯤꯁꯤ ꯑꯩꯈꯣꯏ ꯁꯣꯠꯊꯔꯤꯉꯩ ꯃꯊꯛꯁꯤꯗ ꯑꯃꯨꯛꯀ ꯍꯦꯟꯅꯁꯨ ꯑꯩꯈꯣꯏ ꯃꯅꯤꯄꯨꯔꯁꯦ ꯁꯨꯃꯥꯏꯅ ꯂꯩꯍꯧꯋꯤ ꯍꯥꯏꯕꯁꯤ ꯍꯥꯏꯃꯟꯕ ꯊꯣꯛꯂꯣꯏ, ꯍꯥꯏꯔꯝꯕꯁꯨ ꯑꯗꯨꯝ ꯌꯥꯎꯔꯝꯒꯅꯤ, ꯀꯩꯒꯤꯁꯨ ꯍꯥꯏꯔꯣꯏ꯫ ꯑꯣꯖꯥ, ꯃꯁꯤ ꯃꯈꯣꯏꯅꯗꯤ ꯃꯈꯣꯏ ꯌꯥꯎꯈꯤꯗꯦ, ꯑꯩꯈꯣꯏ ꯇꯧꯈꯤꯗꯦ ꯍꯥꯏꯅꯁꯨ ꯑꯩꯈꯣꯏ UPF KNOꯁꯨ ꯐꯣꯡꯗꯣꯔꯛꯂꯤ꯫ ꯑꯣꯖꯥ, ꯃꯁꯤ ꯀꯔꯤ ꯃꯣꯠ ꯊꯝꯕꯤꯅꯤꯡꯉꯤ? ꯖꯒꯥꯗꯨꯗ ꯇꯥꯔꯤꯕ, ꯗ꯭ꯌꯨꯇꯤ ꯇꯥꯔꯤꯕ ꯑꯩꯈꯣꯏꯒꯤ ꯁꯦꯟꯇ꯭ꯔꯦꯜ ꯐꯣꯔꯁ ꯑꯃꯗꯤ ꯁ꯭ꯇꯦꯠ ꯐꯣꯔꯁꯁꯤꯡꯗꯨꯅ ꯎꯅ ꯎꯅ ꯀꯔꯤ ꯇꯧꯔ ꯂꯩꯍꯧꯔꯤꯕꯅꯣ? ꯃꯈꯣꯏ ꯀꯔꯤꯝꯇ ꯎꯍꯧꯗ꯭ꯔꯕ꯭ꯔꯥ? ꯃꯁꯤꯒꯤ ꯃꯇꯥꯡꯗ ꯑꯣꯖꯥ ꯑꯔꯣꯏꯕ ꯑꯣꯏꯅ ꯊꯝꯕꯤꯌꯨ, ꯑꯣꯖꯥ꯫ ꯁꯤꯗꯤ ꯀꯩꯅꯣꯅꯤꯗ, ꯑꯩ ꯉꯁꯥꯏꯅꯁꯨ ꯑꯗꯨꯝ ꯍꯥꯏꯖꯈꯤꯕ ꯍꯥꯏꯗꯨꯅꯤ, ꯑꯩꯈꯣꯏ ꯔꯤꯌꯦꯂꯤꯇꯤ ꯍꯥꯏꯕ ꯃꯣꯏꯅꯗꯤ ꯀꯃꯥꯏꯅ ꯇꯧꯏ ꯍꯥꯏꯔꯛꯀꯅꯤ ꯋꯥꯔꯤ ꯐꯥꯎꯕ꯫ ꯈꯪꯗꯤ ꯈꯪꯉꯝꯒꯅꯤ ꯇꯧꯕꯨ ꯇꯧꯔꯝꯃꯗꯤꯀꯣ꯫ ꯑꯗꯣ ꯃꯣꯏꯅ ꯑꯁꯦꯡꯕ ꯇꯧꯗꯕ ꯑꯣꯏꯔꯒꯗꯤ, ꯃꯣꯏꯅ ꯇꯧꯗꯕ ꯑꯣꯏꯗ꯭ꯔꯒꯗꯤ ꯇꯧꯔꯤꯕ ꯀꯩꯅꯣꯁꯤꯡꯗꯨ ꯃꯣꯏ ꯀꯟꯇ꯭ꯔꯣꯜ ꯃꯈꯥ ꯂꯩꯕꯅꯤ, ꯃꯣꯏꯅ ꯄꯨꯊꯣꯛꯑꯒ ꯃꯣꯏꯅ ꯁꯤ ꯔꯥꯎꯗꯤ ꯏꯂꯤꯃꯦꯟꯁ ꯈꯔꯅ ꯇꯧꯕꯅꯤ, ꯁꯤꯒꯨꯝꯕꯅꯤ, ꯑꯩꯈꯣꯏꯅ ꯁꯤꯒꯨꯝꯕ ꯇꯧꯔꯦ ꯈꯣꯠꯂꯦ, ꯃꯣꯏ ꯑꯗꯨ ꯑꯗꯥꯅ꯫ ꯑꯗꯨꯗ ꯑꯩꯅ ꯈꯪꯅꯤꯡꯉꯤ, ꯑꯩꯅ ꯌꯥꯝ ꯅꯨꯡꯉꯥꯏꯇ꯭ꯔꯤꯗꯤ ꯃꯣꯏꯒꯤ ꯁꯤꯚꯤꯂꯥꯏꯖꯦꯁꯅꯦꯜ ꯚꯦꯂꯨꯁꯇꯣ ꯑꯗꯨ ꯑꯗꯨꯝ ꯔꯤꯀꯛꯅꯥꯏꯁ ꯇꯧꯈ꯭ꯔꯅꯦꯕꯀꯣ꯫ ꯑꯗꯨ ꯈꯛꯇꯅꯦꯕ ꯑꯩꯅ ꯍꯥꯏꯅꯤꯡꯕꯁꯦ, ꯑꯇꯩ ꯑꯝꯇ ꯍꯥꯏꯅꯤꯡꯗꯦꯕ꯫ ꯃꯥꯅ ꯇꯧꯗꯦ ꯍꯥꯏꯒꯦꯔꯥ, ꯇꯧꯏ ꯍꯥꯏꯒꯦꯔꯥ, ꯀꯔꯤ ꯍꯥꯏꯒꯦꯅꯣ, ꯑꯗꯨꯗ ꯑꯇꯣꯞꯄ ꯐꯨꯔꯨꯞ ꯑꯃꯅ, ꯑꯇꯣꯞꯄ ꯀꯥꯡꯕꯨ ꯑꯃꯅ ꯍꯥꯏꯔꯤꯕ ꯃꯥꯒꯤ ꯍ꯭ꯌꯨꯃꯦꯟ ꯁꯣꯁꯥꯏꯇꯤꯗꯣ, ꯃꯗꯨꯒꯤ ꯚꯦꯂꯨꯁ, ꯃꯥꯒꯤ ꯀꯜꯆꯔꯗꯣ, ꯃꯗꯨ ꯃꯤꯅ ꯎꯈ꯭ꯔꯅꯦ, ꯈꯪꯈ꯭ꯔꯅꯦꯕ꯫ ꯑꯗꯨ ꯈꯪꯈ꯭ꯔ ꯃꯇꯨꯡꯗ ꯀꯔꯤ ꯂꯥꯛꯀꯗꯒꯦ ꯍꯥꯏꯗꯨꯗꯤ ꯃꯥ ꯃꯁꯥꯒꯤ ꯃꯗꯨꯒꯤ ꯀꯟꯁꯤꯀ꯭ꯋꯦꯟꯁꯇꯨ ꯃꯥꯅ ꯑꯦꯛꯁꯦꯞ ꯇꯧꯕ ꯇꯥꯕꯅꯤ꯫ ꯃꯥꯅ ꯇꯧꯗꯦ ꯍꯥꯏꯕꯅ ꯌꯥꯔꯣꯏꯕ, ꯇꯧꯗꯦ ꯍꯥꯏꯕꯅ ꯌꯥꯔꯣꯏ, ꯇꯧꯏ ꯍꯥꯏꯕꯅ ꯌꯥꯔꯣꯏꯕ꯫ ꯕꯠ ꯃꯥꯒꯤ ꯍꯥꯏꯔꯤꯕ ꯑꯦꯇꯤꯆꯨꯠꯇꯨꯅ ꯃꯥꯒꯤ ꯁꯤꯚꯤꯂꯥꯏꯖꯦꯁꯟ ꯚꯦꯂꯨꯁ, ꯃꯥꯒꯤ ꯀꯜꯆꯔꯦꯜ ꯚꯦꯂꯨꯁꯗꯣ ꯑꯇꯣꯞꯄ ꯐꯨꯔꯨꯞ ꯑꯃꯅ, ꯑꯇꯣꯞꯄ ꯖꯥꯇꯤ ꯑꯃꯅ, ꯑꯇꯣꯞꯄ ꯀꯥꯡꯂꯨꯞ ꯑꯃꯅ ꯔꯤꯀꯛꯅꯥꯏꯁ ꯇꯧꯈ꯭ꯔꯅꯦꯕ꯫ ꯇꯧꯈ꯭ꯔ ꯃꯇꯨꯡꯗꯒꯤꯗꯤ ꯃꯥꯒꯤ ꯀꯝꯃꯨꯅꯤꯇꯤꯗꯣ ꯀꯔꯝ ꯍꯥꯏꯅ ꯃꯤꯗꯨꯅ ꯌꯦꯡꯉꯛꯏ ꯍꯥꯏꯕꯗꯣ, ꯑꯗꯨꯗꯤ ꯃꯥꯅ ꯑꯦꯛꯁꯦꯞ ꯇꯧꯕ ꯇꯥꯕꯅꯤ꯫ ꯑꯗꯨ ꯑꯦꯛꯁꯦꯞ ꯇꯧꯕꯗꯨ ꯃꯥꯅ ꯉꯝꯃꯒꯗꯤ ꯀꯩꯁꯨ ꯀꯥꯏꯗ꯭ꯔꯦ꯫ ꯑꯗꯨ ꯑꯦꯛꯁꯦꯞ ꯇꯧꯕ ꯉꯝꯗꯕꯩꯅꯦꯕ ꯃꯥꯅ ꯇꯧꯗꯦꯅ ꯊꯣꯛꯂꯛꯏꯁꯦꯀꯣ꯫ ꯑꯗꯨꯅ ꯃꯗꯨ ꯇꯧꯗꯦ ꯍꯥꯏꯅ ꯍꯥꯏꯕ ꯇꯥꯔꯒꯗꯤ ꯏꯟꯁꯤꯗꯦꯟꯗꯨꯗꯤ ꯊꯣꯛꯈ꯭ꯔꯦ, ꯊꯣꯛꯈ꯭ꯔꯕꯅꯤꯅ ꯃꯗꯨꯒꯤ ꯄꯣꯠꯇꯨ ꯃꯣꯏꯅ ꯄꯨꯊꯣꯛꯑꯒ ꯁꯤꯅ ꯇꯧꯕꯅꯤ, ꯁꯨꯃꯥꯏꯅ ꯇꯧꯕꯅꯤ ꯈꯣꯠꯄꯅꯤꯅ ꯃꯣꯏꯒꯤ ꯑꯗꯨ ꯍꯥꯏꯐꯝ ꯊꯣꯛꯏ꯫ ꯑꯗꯨ ꯍꯥꯏꯕ ꯉꯝꯗ꯭ꯔꯒꯗꯤ ꯃꯥꯅ ꯍꯥꯏꯔꯤꯕ ꯄꯣꯠꯇꯨꯗꯤ ꯃꯥꯒꯤ ꯐꯦꯁ ꯁꯦꯚꯤꯡꯒꯤ ꯀꯔꯤꯒꯤ ꯑꯃꯒꯤ ꯑꯃꯒꯤ ꯃꯦꯗꯤꯌꯥꯗ ꯀꯩꯗ ꯄꯨꯊꯣꯛ ꯊꯣꯛꯄꯒꯤ ꯋꯥꯅꯤ, ꯔꯤꯌꯦꯂꯤꯇꯤ ꯅꯠꯇꯦꯕ ꯑꯗꯨꯗꯤꯀꯣ꯫ ꯔꯤꯌꯦꯂꯤꯇꯤꯗꯤ ꯊꯣꯛꯈ꯭ꯔꯕꯅꯦꯕ꯫ ꯊꯣꯛꯏꯕ ꯄꯣꯠꯇꯨ ꯃꯣꯏꯅ ꯃꯣꯏꯒꯤ ꯑꯣꯔꯒꯅꯥꯏꯖꯦꯁꯟ ꯃꯃꯤꯡꯗ ꯑꯃꯗ ꯑꯃꯗ ꯇꯧꯏ ꯇꯧꯗꯦ ꯍꯥꯏꯗꯨꯅ ꯇꯣꯉꯥꯟꯕ ꯑꯃꯅꯤ, ꯑꯗꯨꯕꯨ ꯃꯣꯏ ꯀꯟꯇ꯭ꯔꯣꯜ ꯃꯈꯥ ꯂꯩꯕ ꯉꯥꯛꯇꯅꯦ ꯄꯨꯝꯅꯃꯛ ꯇꯧꯔꯤ ꯃꯌꯥꯝꯁꯤꯡꯁꯦ꯫ ꯏꯚꯟ ꯚꯣꯠ ꯐꯥꯎ ꯂꯦꯞꯄ ꯌꯥꯅꯤ ꯌꯥꯔꯣꯏꯅ ꯊꯤꯡꯕ ꯉꯝꯃꯤꯕ, ꯑꯗꯩ MLA ꯋꯥꯁꯛ ꯂꯧꯕ ꯌꯥꯎꯕ ꯌꯥꯅꯤ ꯌꯥꯔꯣꯏ, ꯁꯔꯀꯥꯔ ꯁꯦꯝꯕ ꯌꯥꯎꯕ ꯌꯥꯅꯤ ꯌꯥꯔꯣꯏꯅ ꯍꯥꯏꯔꯤꯕ ꯀꯟꯈ꯭ꯔꯕ ꯑꯣꯔꯒꯅꯥꯏꯖꯦꯁꯟ ꯃꯌꯥꯝꯁꯤꯡ ꯑꯗꯨꯅ ꯀꯩꯁꯨ ꯂꯩꯇꯕ ꯊꯕꯛꯁꯤꯡ ꯑꯗꯨ ꯇꯧꯕ ꯔꯥꯎꯗꯤ ꯏꯂꯤꯃꯦꯟꯠꯁ ꯈꯔꯗꯨ ꯃꯁꯛ ꯈꯪꯗꯕ ꯍꯧꯅꯗꯦꯕꯀꯣ꯫ ꯑꯗꯨꯅ ꯂꯩꯔꯤꯕ ꯄꯣꯠ ꯃꯌꯥꯝꯁꯤꯡ ꯑꯁꯦ ꯍꯥꯏꯅꯕ ꯍꯥꯏꯗꯨꯅ ꯍꯥꯏꯅꯕꯅꯤ, ꯑꯗꯨꯕꯨ ꯀꯟꯗꯤꯁꯟꯗꯨ ꯊꯣꯛꯈ꯭ꯔꯦ꯫ ꯊꯣꯛꯈ꯭ꯔꯕꯅꯤꯅ ꯃꯥꯒꯤ ꯁꯤꯚꯤꯂꯥꯏꯖꯦꯁꯟ ꯚꯦꯂꯨꯁ, ꯃꯥꯒꯤ ꯀꯜꯆꯔꯦꯜ ꯚꯦꯂꯨꯁ, ꯀꯝꯃꯨꯅꯤꯇꯤꯗꯨꯒꯤ ꯃꯥꯒꯤ ꯏꯊꯣꯁ ꯃꯌꯥꯝꯁꯤꯡ ꯑꯗꯣ ꯂꯣꯏꯅꯃꯛ ꯃꯁꯛ ꯈꯪꯈ꯭ꯔꯅꯦꯕ꯫ ꯑꯗꯨ ꯈꯪꯈꯤꯕꯒꯤ ꯀꯟꯁꯤꯀ꯭ꯋꯦꯟꯁꯇꯨ ꯃꯣꯏ ꯃꯁꯥꯅ ꯑꯗꯨꯝ ꯑꯦꯛꯁꯦꯞ ꯇꯧꯖꯕ ꯇꯥꯕꯅꯤ꯫ ꯁꯨꯃꯥꯏꯅ ꯑꯩ ꯊꯝꯖꯒꯦ꯫ ꯊꯥꯒꯠꯆꯔꯤ ꯑꯣꯖꯥ, ꯌꯥꯝꯅ ꯃꯔꯤꯛ ꯆꯨꯝꯕ ꯋꯥꯐꯝꯅꯤ꯫ ꯑꯉꯥꯡꯁꯤꯡꯗ, ꯃꯍꯩꯔꯣꯏꯁꯤꯡꯅ ꯊꯣꯛꯍꯟꯅꯤꯡꯕ ꯊꯧꯗꯣꯛ ꯊꯣꯛꯈꯤꯕꯒꯤ ꯃꯇꯥꯡꯗ ꯊꯝꯕꯤꯔꯤꯁꯦ ꯂꯣꯏꯁꯤꯜꯂꯛꯄꯗ꯫ ꯊꯥꯒꯠꯆꯔꯤ ꯑꯣꯖꯥ, ꯑꯣꯖꯥꯒꯤ ꯆꯤꯜꯂꯕ ꯃꯇꯝ ꯀꯌꯥ ꯀꯥꯏꯊꯣꯛꯄꯤꯗꯨꯅ ꯉꯁꯤ ꯅꯣꯔꯠ ꯏꯁ ꯋꯤꯟꯗꯣꯒꯤ ꯑꯌꯨꯛꯀꯤ ꯑꯦꯅꯥꯂꯥꯏꯁꯤꯁ ꯑꯁꯤꯕꯨ ꯃꯄꯨꯡ ꯐꯥꯍꯟꯕꯒꯤꯗꯃꯛꯇ꯫ ꯌꯦꯡꯕꯤꯔꯤꯕ ꯚꯤꯌꯨꯋꯔꯁꯤꯡꯕꯨꯁꯨ ꯑꯔꯣꯏꯕꯗ ꯔꯛꯁ ꯇꯨꯗꯥꯝꯅ ꯈꯨꯔꯨꯝꯖꯔꯤ꯫